ꯑꯦꯕ꯭ꯔꯤꯋꯥꯟ, ꯃꯌꯥꯝ ꯉꯁꯤꯗꯤ ꯃꯌꯥꯝꯗ ꯀꯩꯅꯣꯝ ꯑꯃ ꯎꯠꯆꯔꯛꯀꯦ꯫ ꯃꯌꯥꯝ, ꯃꯅꯨꯡꯗ ꯁꯨꯃꯥꯏꯅ ꯄꯣꯠ ꯆꯩꯁꯦ ꯌꯥꯎꯔꯝꯃꯦ꯫ ꯑꯩ ꯍꯧꯖꯤꯛ ꯍꯥꯡꯗꯣꯛꯑ ꯌꯦꯡꯉꯦ꯫ ꯑꯗꯣ ꯑꯩꯅ ꯇ꯭ꯔꯥꯏꯄꯣꯠ ꯑꯃ ꯑꯅꯧꯕ ꯑꯃ ꯂꯩꯌꯦ꯫ ꯑꯗꯣ ꯑꯁꯤꯒꯤ ꯇ꯭ꯔꯥꯏꯄꯣꯠꯁꯦ ꯁꯦꯜꯐꯤ ꯁ꯭ꯇꯤꯛꯁꯨ ꯑꯣꯏꯅ ꯁꯤꯖꯤꯟꯅꯕꯁꯨ ꯌꯥꯔꯦ, ꯆꯥꯔꯖ ꯇꯧꯅꯕꯒꯤꯁꯨ ꯌꯥꯎꯔꯦ꯫ ꯑꯗꯨꯒ ꯑꯁꯤꯒꯅ ꯔꯤꯃꯣꯠ ꯁꯤꯁꯇꯦꯝꯁꯨ ꯌꯥꯎꯔꯦ, ꯕ꯭ꯂꯨꯇꯨꯠꯅ ꯑꯣꯟ ꯇꯧꯔꯒ ꯔꯤꯃꯣꯠꯀꯤ ꯁꯤꯁꯇꯦꯝꯗꯁꯨ ꯌꯥꯎꯔꯦ꯫ ꯑꯗꯨꯒ ꯑꯁꯤꯒꯅ ꯂꯥꯏꯠ ꯃꯆꯥ ꯑꯃꯁꯨ ꯌꯥꯎꯔꯦ꯫ ꯑꯩꯈꯣꯏꯅ ꯃꯄꯥꯟꯗ ꯀꯣꯏꯕ ꯆꯠꯄ ꯃꯇꯝꯗ ꯃꯝꯃꯒꯁꯨ ꯉꯥꯜꯍꯟꯕ ꯌꯥꯔꯦ꯫ ꯑꯗꯨꯒ ꯑꯁꯤꯒꯅ ꯁ꯭ꯇꯦꯟꯁꯨ ꯂꯩꯔꯦ, ꯊꯝꯃꯒ ꯅꯝꯕ ꯌꯥꯅꯕꯒꯤ꯫ ꯑꯗꯣ ꯃꯌꯥꯝ, ꯑꯁꯤꯒꯤ ꯇ꯭ꯔꯥꯏꯄꯣꯠꯁꯦ ꯃꯤꯁꯣꯗꯒꯤ ꯑꯩꯅ ꯂꯧꯕꯅꯤ꯫ ꯑꯗꯨꯒ ꯑꯁꯤꯒꯅ ꯑꯩꯅ ꯃꯣꯕꯥꯏꯜꯁꯦ ꯍꯥꯞꯆꯤꯜꯂꯒ ꯌꯦꯡꯉꯝꯕꯅꯤ꯫ ꯑꯗꯨꯒ ꯏꯆꯥꯅꯨꯄꯥꯁꯨ ꯀꯟꯅ ꯁꯤꯒ ꯁꯥꯟꯅꯔꯦ ꯃꯌꯥꯝ꯫ ꯑꯗꯣ ꯃꯄꯥꯁꯨ ꯉꯁꯤꯗꯤ ꯁꯨꯇꯤꯅꯤꯅ ꯕꯖꯥꯔꯗ ꯆꯠꯂꯨꯅ ꯍꯜꯂꯛꯑꯦ꯫ ꯃꯥꯁꯨ ꯁ꯭ꯀ꯭ꯋꯥꯁꯀ ꯒꯥꯖꯣꯔꯒ ꯑꯗꯩ ꯌꯦꯔꯨꯝꯒ ꯂꯩꯔꯛꯑꯦ꯫ ꯑꯗꯣ ꯃꯌꯥꯝ, ꯑꯩꯈꯣꯏ ꯍꯧꯖꯤꯛꯁꯦ ꯀ꯭ꯋꯥꯍꯥꯒꯤ ꯃꯅꯥꯛꯇ ꯆꯠꯂꯤꯅꯤ꯫ ꯑꯁꯤ ꯀ꯭ꯋꯥꯍꯥꯁꯤꯒꯤ ꯃꯅꯥꯛꯁꯤꯒ ꯈꯔ ꯄꯀꯥꯅ ꯇꯧꯅ ꯆꯟꯁꯤꯟꯈꯔꯦ, ꯋꯥꯡꯍꯟꯈꯔꯦ꯫ ꯑꯗꯣ ꯑꯁꯤꯁꯦ ꯌꯦꯡꯕ ꯂꯥꯛꯏꯅꯤ꯫ ꯑꯗꯨꯒ ꯑꯁꯤ ꯀ꯭ꯋꯥꯍꯥꯁꯤꯅ ꯍꯥꯟꯅꯒꯤ ꯀ꯭ꯋꯥꯍꯥꯅꯤ꯫ ꯏꯁꯤꯡ ꯊꯜꯂꯦ꯫ ꯅꯣꯡ ꯇꯥꯕꯗꯣ ꯑꯗꯨꯅꯅꯤ꯫ ꯑꯗꯨꯒ ꯑꯁꯤꯒꯅ ꯀ꯭ꯋꯥꯍꯥꯁꯤꯒꯤ ꯃꯅꯥꯛꯇ ꯃꯣꯇꯣꯔꯁꯦ ꯈꯤꯜꯂꯦ꯫ ꯑꯗꯨꯒ ꯑꯁꯤꯁꯤꯅ ꯑꯩꯈꯣꯏ ꯄꯅꯥꯅꯦꯕ, ꯑꯩꯈꯣꯏ ꯌꯨꯝꯒꯤ ꯄꯅꯥꯅꯤ꯫ ꯀꯅꯥꯝꯕꯧꯅ ꯆꯥꯕꯤꯗꯅ ꯑꯗꯨꯝ ꯂꯩꯔꯦ꯫ ꯑꯩꯈꯣꯏ ꯀꯅꯥꯝꯕꯧ ꯀ꯭ꯋꯥ ꯄꯅꯥꯁꯦ ꯆꯥꯗꯦꯕ꯫ ꯀ꯭ꯋꯥꯁꯦ ꯀꯌꯥꯝꯀ ꯂꯨꯔꯝꯒꯅꯤ ꯁꯦ? ꯀ꯭ꯋꯥꯁꯦ ꯀꯌꯥꯝ ꯂꯨꯔꯝꯒꯅꯤ? ꯁꯨꯂꯣꯔꯤꯡ꯫ ꯑꯁꯤꯅ ꯂꯨꯔꯤꯔꯥ ꯅꯠꯇ꯭ꯔꯒ ꯑꯃꯗꯨꯅ ꯂꯨꯔꯤꯔꯥ? ꯑꯁꯤꯅ ꯂꯨꯔꯤꯕ꯫ ꯃꯤꯖꯣꯔꯥꯝꯗꯩ ꯏꯁꯤꯡ ꯂꯥꯛꯏꯅꯦ꯫ ꯒꯨꯍꯥꯒꯤ ꯏꯁꯤꯡꯗ ꯅꯠꯇꯦ꯫ ꯃꯅꯨꯡꯗ ꯏꯁꯤꯡ ꯃꯣꯕꯥꯏꯜꯒ ꯇꯥꯊꯣꯛꯈ꯭ꯔꯗꯤ ꯂꯣꯏꯔꯦ꯫ ꯏꯁꯤꯡ ꯌꯥꯝꯃꯗꯤ ꯁꯨꯃꯥꯏꯅ ꯇꯥ꯫ ꯅꯥꯟ ꯇꯥꯔꯛꯏ ꯏꯁꯤꯡ ꯃꯌꯥꯝꯅ꯫ ꯇꯥꯕꯅꯤ, ꯃꯅꯨꯡꯗ ꯏꯁꯤꯡ ꯂꯩꯅ꯫ ꯀꯩꯅꯣꯗꯨ ꯁꯝꯗ ꯏꯁꯤꯡꯒꯤ ꯐꯣꯔꯁ ꯀꯜꯂꯛꯑꯗꯤ ꯇꯥꯔꯛꯄꯅꯤ꯫ ꯑꯁꯦ ꯂꯣꯏ ꯀꯤꯡꯈꯠꯇꯅ ꯂꯩꯔꯦ ꯑꯗꯨ ꯃꯌꯥꯝ꯫ ꯑꯗꯣ ꯃꯌꯥꯝ, ꯑꯩ ꯍꯧꯖꯤꯛꯁꯦ ꯑꯩꯒ ꯏꯆꯥꯅꯨꯄꯥꯒ ꯇꯧꯔꯒ ꯏꯅꯦꯝ ꯍꯣꯏꯗ ꯑꯃꯨꯛ ꯀꯣꯏꯕ ꯆꯠꯂꯦ꯫ ꯒꯨꯖꯨ, ꯒꯨꯖꯨ, ꯒꯨꯖꯨ꯫ My baby. हमारा बेबी। नया नया घर में आया। ꯀꯌꯥꯝ ꯀꯨꯏꯔꯒꯦ ꯂꯥꯛꯄ? ꯀꯨꯏꯔꯦ ꯉꯝꯗ꯭ꯔꯅ? ꯍꯥ? ये एक्चुअली स्कूल है ना, स्कूल है, घर का हेल्पर है। अय्या, दादा नहीं तो दादा, दादा। ꯆꯥꯎꯕꯅ ꯂꯣꯏꯔꯝꯃꯦ ꯅꯠꯇ꯭ꯔꯥ? ꯗꯦ, ꯅꯪ ꯔꯤꯜ ꯕꯅꯥ꯫ ꯅꯪ ꯚ꯭ꯂꯣꯒꯇ ꯂꯥꯛꯑꯅꯤ꯫ ꯍꯥꯏ ꯍꯥꯏꯔꯣ꯫ ꯃꯥꯗꯤ ꯑꯩ ꯀꯥꯎꯗꯦ꯫ ꯃꯁꯝꯒꯁꯦ ꯈꯔ ꯈꯔ ꯍꯧꯒꯠꯂꯦ꯫ ꯀꯩꯅꯣ ꯑꯣꯏꯗ꯭ꯔꯤ, ꯃꯔꯨ ꯀꯣꯛꯇ꯭ꯔꯤ꯫ ꯑꯣ, ꯑꯩꯈꯣꯏꯁꯨ ꯀꯣꯛꯇ꯭ꯔꯤ꯫ ꯅꯪꯁꯦ ꯌꯦꯡꯉꯤꯔꯣ? ꯑꯁꯤꯗ ꯇꯨꯡ ꯇꯨꯡ ꯌꯩꯅꯕꯁꯨ ꯂꯩ꯫ ꯇꯨꯡ ꯌꯩꯍꯜꯂꯁꯤꯔ ꯈꯪꯗꯦ꯫ ꯃꯁꯥ ꯃꯁꯥꯒꯤ ꯀꯩꯅꯣꯗ ꯂꯩꯗꯣꯏꯅꯦ ꯑꯅꯤꯁꯦ꯫ ꯃꯥꯁꯨ ꯃꯆꯥꯗ ꯌꯦꯡꯗꯦ, ꯃꯥꯁꯨ ꯃꯥꯗꯤ ꯑꯃꯨꯛ ꯊꯧꯕ ꯁꯥꯕꯤꯅꯦ꯫ ꯀꯩꯅꯣ ꯇꯧꯔꯤꯁꯦ? ꯑꯦꯄꯜ ꯆꯥ ꯍꯩꯔꯕ? ꯆꯥ ꯍꯩꯗ꯫ ꯍꯥꯏꯔꯒ꯫ ꯐꯨꯟꯒꯤꯅꯦ ꯍꯥꯏꯅ ꯀꯤꯗꯦ, ꯃꯌꯥꯁꯦ ꯐꯖ ꯍꯧꯗ꯭ꯔꯤ꯫ ꯃꯥꯗꯤ ꯍꯔꯥꯎꯔꯤꯁꯦ ꯑꯃꯨꯛ ꯅꯣꯛꯏꯁꯦ ꯑꯃꯨꯛ꯫ ꯃꯥꯅ ꯑꯃꯨꯛ ꯃꯌꯥꯁꯦ ꯑꯃꯨꯛ ꯍꯧꯔꯦꯕ꯫ ꯍꯧꯔꯦ ꯃꯥꯒꯤ꯫ ꯀꯛ ꯀꯛ ꯆꯥꯕ ꯉꯝꯃꯦ, ꯁꯤꯅ ꯑꯃꯨꯛ ꯉꯝꯗꯦ꯫ ꯑꯦꯄꯜꯁꯦ ꯉꯥꯜꯂꯒ ꯌꯦꯡꯉ ꯅꯣꯛꯏꯁꯦ ꯌꯦꯡꯉꯣ ꯑꯩꯈꯣꯏ꯫ ꯃꯥꯗꯤ ꯅꯣꯛꯏꯁꯦ ꯈꯪꯉꯦ, ꯌꯦꯡꯉꯣ꯫ ꯃꯃꯥꯅ ꯇꯧꯔꯤꯁꯦ ꯃꯥꯗꯤ ꯈꯪꯉꯦ꯫ ꯑꯩꯁꯨ ꯃꯃꯥꯏ ꯃꯅꯥꯛꯇ ꯂꯩꯒꯦ ꯍꯥꯏꯕ꯫ ꯑꯗꯨ ꯃꯥꯁꯨ ꯁꯦ ꯌꯦꯡꯉꯨꯁꯦ, ꯗꯗꯥ, ꯗꯗꯥ꯫ ꯌꯦꯡꯗꯦꯅꯦ, ꯌꯦꯡꯗꯦꯅꯦ꯫ ꯁꯦ ꯗꯗꯥ, ꯃꯥ ꯈꯜꯂꯤꯅꯤꯅꯦ꯫ ꯉꯁꯥꯏꯒꯤ ꯈꯪꯗꯕ ꯃꯔꯛꯇꯨꯗ ꯑꯃꯃꯨꯛ ꯈꯪꯗꯕ ꯑꯃꯨꯛ ꯂꯥꯛꯁꯜꯂꯦ꯫ ꯁꯣꯝꯗ ꯌꯦꯡꯉꯣ, ꯑꯗꯨ ꯃꯃꯥꯅ꯫ ꯊꯛꯅꯤꯡꯉꯤꯔꯣ ꯅꯪ? ꯃꯃꯥꯗ ꯌꯦꯡꯉꯣ꯫ ꯃꯅꯥꯛꯇ ꯃꯥ ꯀꯟꯅ ꯌꯦꯡꯉꯤꯁꯦ ꯁꯣꯝꯗ ꯀꯟꯅ꯫ ꯅꯨꯡꯁꯤ꯫ ꯄꯝꯅꯤꯡꯉꯤ꯫ ꯄꯝꯕ ꯌꯥꯗ꯭ꯔꯤꯁꯤꯅꯤ꯫ ꯁꯪꯒꯣꯝ, ꯁꯪꯒꯣꯝ, ꯏꯁꯤꯡ ꯈꯔ ꯑꯝꯇ ꯂꯥꯛꯀꯦ꯫ ꯑꯣꯏꯖꯗꯣ꯫ ꯀꯔꯤꯅꯣ? ꯅꯅꯥꯎ ꯅꯨꯄꯤ꯫ ꯑꯩ ꯁꯛ ꯊꯤꯔꯝꯃꯅꯤꯍꯦ꯫ ꯅꯅꯥꯎ ꯅꯨꯄꯤ꯫ ꯇꯜꯂꯤꯍꯦ, ꯁꯛꯁꯤꯒ꯫ ꯀꯔꯤꯅꯣ ꯃꯥꯅ ꯌꯦꯡꯉꯤꯁꯦ? ꯀꯨꯀꯨ ꯊꯛꯂꯛꯀꯦ ꯑꯩꯈꯣꯏ꯫ ꯑꯗꯣ ꯃꯌꯥꯝ, ꯑꯁꯤꯒꯅ ꯏꯆꯦꯃꯟꯅ ꯈꯔꯒ ꯆꯥꯅꯕꯅꯦꯅ ꯄꯨꯊꯣꯔꯛꯑꯦ꯫ ꯄꯝꯅꯤꯡꯉꯤ, ꯄꯝꯕ ꯄꯤꯗ꯭ꯔꯤꯁꯤꯅꯦ꯫ ꯃꯥꯅ ꯄꯝꯅꯤꯡꯕꯅ ꯂꯣꯏꯔꯦ, ꯃꯆꯦꯅ ꯃꯆꯦꯗ ꯄꯤ꯫ ꯏꯃꯥ, ꯀꯥꯡꯅ ꯂꯣꯏ꯫ ऊपर। इसलिए ड्रायर में भी, रुको, आ रही हूँ मैं। ꯌꯥꯔꯦ, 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 ꯌꯥꯔꯦ꯫ ꯌꯥꯔꯦ, ꯄꯝꯕ ꯌꯥꯔꯦ꯫ ꯑꯩꯁꯨ ꯌꯥꯝ ꯀꯨꯏꯅ ꯌꯥꯔꯣꯏ꯫ ꯃꯈꯥꯗ ꯌꯦꯡꯉꯤ, ꯃꯈꯥꯗ ꯌꯦꯡꯉꯤ꯫ ꯃꯈꯥꯗ ꯀꯨꯝꯊꯅꯤꯡꯉ ꯃꯥꯜꯂꯦ꯫ ꯑꯌꯥ꯫ ꯃꯣꯏꯅꯗꯤ ꯍꯧꯅꯤꯡꯉꯤꯗ, ꯒꯣꯕꯤꯟꯗꯗꯤ ꯂꯥꯛꯑ ꯂꯥꯛꯑꯒ꯫ ꯃꯃꯥ ꯀꯥꯟ ꯆꯠꯇꯣꯏꯁꯦ? ꯃꯃꯥ, ꯁꯦ, ꯕꯥꯏ ꯕꯥꯏ ꯇꯧꯔꯁꯤ, ꯕꯥꯏ ꯕꯥꯏ ꯇꯧꯔꯣ꯫ ꯑꯗꯨ ꯕꯥꯏ ꯇꯧꯔꯦ, ꯑꯗꯨꯝ ꯃꯈꯨꯠ꯫ ꯕꯥꯏ ꯕꯥꯏ ꯇꯧꯔꯣ, ꯕꯥꯏ ꯕꯥꯏ꯫ ꯕꯥꯏ ꯕꯥꯏ꯫ ꯇꯥꯇꯥ꯫ ꯃꯁꯨ ꯕꯥꯏ ꯕꯥꯏ꯫ ꯁꯦ, ꯀꯤꯁꯃꯤꯁ ꯑꯃꯈꯛꯀ ꯆꯥꯔꯣ꯫ ꯑꯃꯈꯛꯀ ꯆꯥꯔꯣ ꯀꯤꯁꯃꯤꯁꯇꯣ꯫ ꯍꯥꯎꯕ? ꯕꯣꯕꯣꯛ ꯍꯣꯏꯗ ꯂꯥꯛꯎꯀꯣ꯫ ꯅꯪꯗꯤ ꯍꯩꯇꯦ꯫ ꯃꯥꯗꯤ ꯍꯩꯇꯦ꯫ ꯃꯥ ꯆꯥꯅꯤꯡꯗꯦ, ꯃꯥ ꯇꯨꯝꯅꯤꯡꯉꯦ꯫ ꯑꯗꯨꯒ ꯑꯁꯤꯒꯤ ꯂꯩꯁꯦ ꯏꯅꯦꯃꯟ ꯍꯣꯏꯗ ꯁꯥꯠꯄ ꯂꯩꯅꯤ꯫ ꯑꯗꯣ ꯑꯗꯨꯒ ꯃꯌꯥꯝ ꯃꯊꯛꯇꯁꯨ ꯃꯌꯥꯝ ꯑꯃ ꯐꯖ ꯐꯖꯕ ꯂꯩ ꯃꯌꯥꯝ ꯑꯃ ꯁꯥꯠꯂꯦ꯫ ꯑꯣ, ꯑꯉꯥꯡꯕꯤꯗꯨꯔꯥ? ꯑꯔꯥꯡꯕꯤꯗꯣ ꯌꯥꯝ ꯐꯖꯅ ꯁꯥꯠꯂꯦ꯫ ꯀꯣꯝꯃꯤ ꯍꯧꯖꯤꯛ꯫ ꯑꯁꯤꯁꯨ ꯐꯖꯕꯅꯤ ꯁꯤꯁꯦ꯫ ꯁꯥꯠꯄ ꯂꯣꯏꯔꯦ꯫ ꯇꯧꯔꯣ, ꯕꯥꯏ ꯕꯥꯏ꯫ ꯕꯥꯏ ꯕꯥꯏ꯫ ꯕꯣꯕꯣꯛꯇ ꯕꯥꯏ ꯕꯥꯏ ꯇꯧꯔꯣ꯫ ꯕꯥꯏ ꯕꯥꯏ꯫ ꯕꯥꯏ ꯕꯥꯏ꯫ ꯕꯥꯏ ꯕꯥꯏ ꯍꯥꯏꯔꯒ ꯇꯥꯗꯦ꯫ ꯕꯥꯏ ꯕꯥꯏ ꯍꯥꯏꯔꯣ꯫ ꯑꯗꯣ ꯃꯌꯥꯝ, ꯑꯩꯒꯤ ꯚꯤꯗꯤꯑꯣꯁꯦ ꯃꯌꯥꯝꯅ ꯅꯨꯡꯁꯤꯕꯤꯗꯨꯅ ꯂꯥꯏꯛ, ꯁꯤꯌꯥꯔ, ꯁꯕꯁꯀ꯭ꯔꯥꯏꯕ ꯇꯧꯕꯤꯔꯝꯃꯨ꯫ ꯑꯗꯣ ꯑꯩꯒꯤ ꯚꯤꯗꯤꯑꯣꯁꯦ ꯃꯇꯥꯡ ꯑꯁꯤꯗ ꯑꯃꯨꯛ ꯂꯣꯏꯁꯤꯟꯖꯔꯒꯦ ꯃꯌꯥꯝ꯫ ꯕꯥꯏ ꯕꯥꯏ꯫